Dear students, welcome back to my channel, Laija Entertainment. ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ ꯑꯩꯒꯤ ꯑꯣꯟꯂꯥꯏꯟ ꯀ꯭ꯂꯥꯁꯁꯤꯗ꯫ ꯉꯁꯤ ꯑꯩꯒꯤ ꯑꯦꯛꯆꯨꯋꯦꯂꯤ ꯑꯩꯒꯤ ꯁꯤꯂꯦꯕꯁꯀꯤ ꯑꯣꯏꯕ ꯑꯣꯟꯂꯥꯏꯟ ꯀ꯭ꯂꯥꯁ, ꯑꯩꯈꯣꯏꯒꯤ ꯍꯧꯖꯤꯛ ꯄꯤꯔꯤꯕ ꯑꯩꯈꯣꯏꯒꯤ ꯀꯔꯤꯀꯨꯂꯝ ꯁꯤꯂꯦꯕꯁꯇꯤ ꯑꯩ ꯂꯣꯏꯁꯤꯟꯖꯈ꯭ꯔꯕꯅꯤ꯫ ꯃꯌꯥꯝꯅ ꯁꯨꯝ ꯑꯩꯒꯤ ꯆꯦꯅꯦꯜ ꯑꯁꯤꯗ ꯁꯨꯝ ꯀ꯭ꯂꯥꯁꯁꯤꯡꯁꯦ ꯂꯣꯏꯅꯃꯛ ꯌꯦꯡꯕꯤꯌꯨ, ꯀ꯭ꯋꯦꯁꯟꯁꯦ ꯂꯣꯏꯅ ꯄꯤꯈ꯭ꯔꯕꯅꯤ꯫ ꯇꯧꯕꯇꯕꯨ ꯑꯩꯅ ꯉꯁꯤ ꯁ꯭ꯄꯦꯁꯦꯜ ꯑꯣꯏꯕ ꯕ꯭ꯂꯣꯒ ꯑꯃꯈꯛ ꯁꯦꯝꯖꯔꯤꯁꯤꯅ ꯃꯅꯤꯡꯗ ꯑꯩꯅ ꯁꯤꯗ ꯏꯖꯔꯤꯕꯁꯤꯅꯤ꯫ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯒꯤ ꯃꯈꯥꯗ, ꯕꯣꯁꯦꯝꯒꯤ ꯃꯈꯥꯗ ꯄꯥꯡꯊꯣꯛꯈꯤꯕ ꯃꯦꯇ꯭ꯔꯤꯛ ꯑꯦꯛꯖꯥꯝ ꯁꯤꯒꯤ ꯂꯤꯁꯥꯡꯁꯤꯠꯅ 2011ꯗꯒꯤ ꯍꯧꯔꯒ ꯍꯧꯈꯤꯕ 2020 ꯐꯥꯎꯒꯤ ꯄ꯭ꯔꯤꯚꯤꯌꯁ ꯌꯔ ꯁꯣꯜꯐ ꯀ꯭ꯋꯦꯁꯟꯁꯤꯡ ꯑꯩ ꯁꯤꯗ ꯑꯩ ꯁꯣꯜꯐ ꯇꯧꯖꯔꯛꯀꯦ꯫ ꯄ꯭ꯔꯤꯚꯤꯌꯁ ꯌꯔꯁꯀꯤ ꯀ꯭ꯋꯦꯁꯟ ꯀꯌꯥ ꯑꯃ 2000 ꯁꯤꯗ 11ꯗꯒꯤ ꯍꯧꯔꯒ 2020 ꯐꯥꯎꯅꯤ ꯑꯩꯅ ꯇꯧꯔꯛꯀꯗꯣꯏꯁꯦ꯫ ꯁꯣꯁꯦꯜ ꯁꯥꯏꯟꯁ ꯁꯕꯖꯦꯛꯀꯤꯅꯤ, ꯃꯔꯨ ꯑꯣꯏꯅ ꯑꯩꯒꯤ ꯏꯁꯥꯒꯤ ꯁꯕꯖꯦꯛꯁꯦ ꯖꯣꯒ꯭ꯔꯥꯐꯤꯅꯤ꯫ ꯖꯣꯒ꯭ꯔꯥꯐꯤ ꯁꯕꯖꯦꯛꯇ ꯑꯩ ꯕꯦꯁ ꯇꯧꯔꯒ ꯇꯧꯖꯔꯛꯀꯦ꯫ ꯑꯇꯣꯞꯄ ꯃꯈꯥ ꯀꯌꯥ ꯑꯃꯁꯨ ꯑꯩ ꯉꯝꯂꯒꯗꯤ ꯁꯨꯝ ꯇꯥꯖꯔꯛꯀꯦ꯫ ꯑꯗꯣ ꯄꯥꯔꯠ A ꯑꯣꯏꯅ ꯑꯩꯅ ꯂꯧꯈꯠꯆꯗꯣꯏꯁꯦ ꯑꯍꯥꯟꯕ ꯑꯣꯏꯅ 2011ꯗꯒꯤ 15 ꯐꯥꯎꯒꯤ ꯁꯣ ꯀ꯭ꯋꯦꯁꯟꯁꯤꯡꯁꯦ ꯅꯩꯅꯖꯒꯦ꯫ ꯂꯣꯏꯅꯃꯛ 20 ꯐꯥꯎꯒꯤ ꯅꯩꯅꯕꯁꯦ ꯀ꯭ꯋꯦꯁꯟꯁꯦ ꯈꯔ ꯌꯥꯝꯃꯟꯕ, ꯅꯩꯅꯖꯔꯛꯇꯣꯔꯤꯕꯁꯦ ꯀ꯭ꯋꯦꯁꯟ ꯈꯛꯇ ꯅꯠꯇꯦ, ꯋꯤꯠ ꯑꯟꯁꯔꯒ ꯂꯣꯏꯅꯅꯅꯤ꯫ ꯃꯍꯩꯔꯣꯏꯁꯤꯡꯅ ꯃꯨꯟꯅ ꯃꯁꯤ ꯌꯦꯡꯕꯤꯌꯨ, ꯈꯪꯖꯤꯟꯕꯤꯌꯨ, ꯃꯁꯤ ꯌꯥꯝ ꯀꯥꯟꯅꯒꯅꯤ꯫ ꯃꯔꯝꯗꯤ ꯁꯣ ꯀ꯭ꯋꯦꯁꯟꯁꯤꯡ ꯅꯩꯅꯕꯗ ꯀ꯭ꯋꯦꯁꯟ ꯃꯣꯔ ꯗꯦꯟ 50-60%ꯁꯦ ꯈꯨꯝꯕ ꯉꯝꯒꯗ꯭ꯔꯥ ꯍꯥꯏꯅ ꯈꯜꯂꯤ꯫ ꯌꯥꯝꯅ ꯀꯥꯟꯅꯕ ꯑꯗꯨꯒꯨꯝꯕ ꯕ꯭ꯂꯣꯒ ꯑꯃꯅꯤ꯫ ꯑꯗꯨ ꯑꯍꯥꯟꯕꯒꯤ ꯑꯣꯏꯅ 2011ꯗꯒꯤ 15 ꯐꯥꯎꯒꯤ ꯁꯣ ꯀ꯭ꯋꯦꯁꯟ ꯋꯤꯠ ꯑꯟꯁꯔ ꯂꯣꯏꯅ ꯅꯩꯅꯒꯦ꯫ ꯃꯊꯪꯒꯤ ꯄꯥꯔꯠ Bꯗ, ꯄꯥꯔꯠ A ꯍꯥꯏꯕꯁꯦ ꯄꯥꯔꯠ B ꯂꯥꯛꯄ ꯃꯇꯝ 2016ꯗꯒꯤ 20 ꯐꯥꯎ ꯑꯃꯨꯛ ꯅꯩꯅꯖꯒꯦ꯫ ꯑꯗꯨꯗꯤ ꯌꯦꯡꯃꯤꯟꯅꯁꯤ ꯃꯌꯥꯝ, ꯑꯩ ꯍꯧꯖꯔꯒꯦ꯫ ꯑꯗꯨꯒ ꯍꯧꯗ꯭ꯔꯤꯉꯩꯗ ꯑꯩꯅ ꯍꯥꯏꯅꯤꯡꯕ ꯑꯃꯅ, ꯀ꯭ꯋꯦꯁꯟꯁꯤꯡ ꯑꯩ ꯁꯤꯗ ꯁꯨꯝ ꯁꯣꯛ ꯁꯣꯛꯀꯤ ꯄꯤꯊꯣꯛꯆꯔꯛꯀꯦ꯫ ꯚ꯭ꯌꯨꯋꯔꯁꯤꯡꯅ ꯁꯨꯝ ꯄꯣꯖ ꯇꯧꯔꯒ ꯁꯨꯝ ꯀ꯭ꯋꯦꯁꯟꯁꯤꯡ ꯁꯤꯟꯖꯟꯕꯤꯕꯁꯨ ꯌꯥꯒꯅꯤ꯫ ꯍꯥꯟꯅꯁꯨ ꯀ꯭ꯋꯦꯁꯟ ꯕꯦꯡꯒꯨꯝꯕ ꯀꯔꯤꯒꯨꯝꯕ ꯂꯩꯕꯤꯔꯝꯕ ꯌꯥꯏ, ꯀꯩꯁꯨ ꯀꯥꯏꯗꯦ꯫ ꯑꯗꯨ ꯂꯩꯇꯕꯁꯤꯡꯒꯤ ꯈꯜꯂꯒ ꯑꯩꯅ ꯅꯝꯖꯕ ꯕ꯭ꯂꯣꯒꯅꯤ꯫ ꯑꯗꯣ ꯑꯟꯁꯔꯁꯤꯡꯁꯦ ꯑꯩꯅ ꯁꯨꯝ ꯄꯥꯊꯣꯛꯆꯔꯒ ꯑꯩ ꯍꯥꯏꯖꯔꯛꯀꯦ, ꯑꯗꯨꯒ ꯁ꯭ꯀ꯭ꯔꯤꯟꯗ, ꯑꯩꯒꯤ ꯁ꯭ꯀ꯭ꯔꯤꯟꯗ ꯑꯟꯁꯔꯁꯦ ꯁꯨꯝ ꯑꯩꯅ ꯄꯤꯊꯣꯛꯆꯔꯛꯀꯦ꯫ ꯑꯣꯀꯦ, ꯃꯈꯥ ꯇꯥꯃꯤꯟꯅꯁꯤ꯫ ꯑꯩꯅ ꯁꯤꯗ ꯏꯖꯔꯤꯕ ꯍꯧꯖꯤꯛ ꯀ꯭ꯋꯦꯁꯟꯁꯦ ꯑꯩ ꯕꯣꯔꯗꯇ ꯏꯔꯤꯁꯦ 2011꯫ ꯑꯩ 2011ꯗꯒꯤ ꯍꯧꯖꯒꯦ, ꯀ꯭ꯋꯦꯁꯟ ꯋꯤꯠ ꯑꯟꯁꯔꯒ ꯂꯣꯏꯅ ꯅꯩꯅꯖꯗꯣꯔꯤꯕꯁꯦ꯫ ꯑꯗꯣ ꯁꯤꯗ ꯏꯖꯔꯤꯕꯁꯦ ꯀ꯭ꯋꯦꯁꯟꯅꯤ, ꯍꯧꯖꯤꯛ ꯀ꯭ꯋꯦꯁꯟ ꯅꯤꯄꯥꯟ ꯐꯥꯎ ꯏꯔꯦ꯫ ꯇꯧꯕꯇꯕꯨ ꯑꯩꯅ ꯀ꯭ꯋꯦꯁꯟ 11, 11, ꯖꯣꯒ꯭ꯔꯥꯐꯤꯗ ꯍꯪꯉꯤꯁꯦ ꯑꯦꯕ꯭ꯔꯤ ꯌꯔ ꯀ꯭ꯋꯦꯁꯟ 11, 11 ꯍꯪꯕꯅꯤ꯫ ꯀ꯭ꯋꯦꯁꯟ 11ꯁꯦ ꯂꯣꯏꯅꯃꯛꯇꯤ ꯑꯩ ꯅꯩꯅꯔꯔꯣꯏ ꯆꯦꯞꯇꯔ ꯈꯨꯗꯤꯡꯃꯛꯀꯤ꯫ ꯃꯔꯝ ꯀꯔꯤꯒꯤꯅꯣ ꯍꯥꯏꯕ ꯃꯇꯝꯗ ꯃꯍꯩꯔꯣꯏꯁꯨ ꯈꯪꯉꯤ, ꯍꯟꯗꯛ ꯔꯤꯚꯥꯏꯁ ꯁꯤꯂꯦꯕꯁꯀꯤ ꯃꯇꯨꯡ ꯏꯟꯅ ꯁꯤꯂꯦꯕꯁ ꯈꯔ ꯀꯛꯈ꯭ꯔꯦ, ꯌꯨꯅꯤꯠ ꯈꯔ ꯀꯛꯈ꯭ꯔꯦ꯫ ꯁꯝꯅ ꯑꯩꯈꯣꯏ ꯖꯣꯒ꯭ꯔꯥꯐꯤ ꯌꯨꯅꯤꯠ 2 ꯀꯛꯈ꯭ꯔꯦ, 3 ꯀꯛꯈ꯭ꯔꯦ, ꯑꯗꯨꯒꯤ ꯃꯊꯛꯇ ꯑꯃꯨꯛ 8 ꯀꯛꯈ꯭ꯔꯦ, 9 ꯀꯛꯈ꯭ꯔꯦ꯫ ꯍꯥꯏꯔꯤꯕ ꯌꯨꯅꯤꯠ ꯃꯔꯤ ꯂꯧꯊꯣꯛꯈ꯭ꯔꯕꯅꯤ꯫ ꯌꯨꯅꯤꯠ ꯃꯔꯤꯁꯤꯗ ꯌꯥꯎꯕ ꯀꯣꯏꯁꯟ, ꯄ꯭ꯔꯤꯚꯤꯌꯁ ꯌꯔꯁꯇꯗꯤ ꯅꯣꯔꯃꯦꯜ ꯀꯣꯏꯁꯟ ꯁꯨꯝ ꯍꯪꯂꯤꯕꯅꯤꯅ, ꯌꯨꯅꯤꯠ ꯃꯔꯤꯁꯤꯗ ꯌꯥꯎꯕ ꯀꯣꯏꯁꯟꯗꯣ ꯍꯟꯗꯛ ꯆꯍꯤꯒꯤ ꯑꯣꯏꯅꯗꯤ ꯇꯁꯦꯡꯅ 2021ꯗ ꯃꯦꯇ꯭ꯔꯤꯛ ꯊꯥꯒꯗꯕ ꯑꯉꯥꯡꯁꯤꯡꯅꯗꯤ ꯃꯁꯤ ꯅꯩꯅꯔꯨꯕꯩ ꯊꯣꯏꯗꯣꯛꯅ ꯀꯥꯟꯅꯗꯦ, ꯀꯛꯈ꯭ꯔꯕ ꯄꯣꯠꯅꯤꯅ꯫ ꯑꯗꯨꯅ ꯀꯣꯏꯁꯟꯁꯨ ꯑꯗꯨꯒꯤ ꯑꯣꯏꯅ ꯑꯩ ꯅꯩꯅꯖꯔꯔꯣꯏꯒꯦ ꯍꯟꯗꯛꯇꯤ꯫ ꯑꯗꯨꯅ ꯁꯤꯗ ꯑꯩꯅ ꯀꯣꯏꯁꯟꯒꯤ ꯃꯃꯥꯡ ꯀ꯭ꯔꯣꯁ ꯃꯥꯔꯛ ꯊꯝꯃꯤꯁꯦ, ꯑꯁꯤ ꯈꯨꯗꯝ ꯑꯣꯏꯅ ꯍꯥꯏꯔꯕꯗ 2011ꯒꯤ ꯐꯥꯔꯁ ꯀꯣꯏꯁꯟꯁꯦ ꯁꯨꯃꯥꯏꯅ ꯍꯪꯉꯤ, "What would be the consequence of a nuclear winter?" ꯍꯥꯏꯕ꯫ ꯃꯁꯤ 1 ꯃꯥꯔꯛ ꯊꯝꯉꯤ꯫ ꯃꯁꯤꯒꯤ ꯀꯣꯏꯁꯟꯁꯦ ꯑꯩꯈꯣꯏ ꯗꯤꯖꯥꯁꯇꯔ ꯃꯦꯅꯦꯖꯃꯦꯟꯗꯒꯤꯅꯤ꯫ ꯗꯤꯖꯥꯁꯇꯔ ꯃꯦꯅꯦꯖꯃꯦꯟꯁꯦ ꯍꯟꯗꯛ ꯀꯛꯈ꯭ꯔꯦ꯫ ꯀꯛꯈ꯭ꯔꯕꯅꯤꯅ ꯃꯁꯤ ꯊꯣꯏꯗꯣꯛꯅ ꯍꯧꯖꯤꯛ ꯀꯥꯟꯅꯗꯕ ꯄꯣꯠ ꯑꯃ ꯑꯣꯏꯔꯅꯤ, ꯅꯩꯅꯕꯗ ꯃꯇꯝ ꯃꯥꯡꯕ ꯊꯕꯛ ꯑꯃ ꯑꯣꯏꯔꯅꯤ꯫ ꯑꯗꯨꯅ ꯃꯁꯤ ꯑꯩꯅ ꯅꯩꯅꯕꯗ ꯌꯥꯎꯔꯔꯣꯏ꯫ Then question number 2 ꯍꯥꯏꯁꯦ, "Why is petroleum known as liquid gold?" ꯍꯥꯏꯕꯅꯤ꯫ "Why is petroleum known as liquid gold?" ꯑꯁꯤꯗꯤ ꯌꯥꯎꯏ ꯑꯩꯈꯣꯏꯒꯤ ꯌꯨꯅꯤꯠ ꯑꯦꯅꯔꯖꯤ ꯔꯤꯁꯣꯔꯁꯦꯁꯇꯒꯤ ꯁꯨꯝ ꯍꯪꯉꯛꯄ ꯀꯣꯏꯁꯟꯅꯤ, 2011ꯗ 1 ꯃꯥꯔꯛꯇꯪ꯫ ꯀꯔꯤꯒꯤꯗꯃꯛꯇ ꯄꯦꯇ꯭ꯔꯣꯂꯤꯌꯝꯁꯤꯕꯨ ꯂꯤꯀ꯭ꯋꯤꯗ ꯒꯣꯜ ꯍꯥꯏꯅ ꯈꯪꯅꯕꯅꯣ ꯍꯥꯏꯕꯅꯤ꯫ ꯑꯩ ꯑꯟꯁꯔꯁꯤꯗ ꯁꯨꯝ ꯄꯥꯊꯣꯛꯆꯔꯛꯀꯦ, ꯃꯌꯥꯝꯅ ꯌꯨꯅꯤꯠ 5ꯇ ꯁꯨꯝ ꯎꯒꯗꯕ ꯑꯟꯁꯔꯅꯤ꯫ Because, ꯃꯥꯏ ꯑꯟꯁꯔꯁꯦ ꯁꯨꯃꯥꯏꯅ, "Because of its diversified use and scarcity" ꯍꯥꯏꯕ꯫ ꯄꯦꯇ꯭ꯔꯣꯂꯤꯌꯝꯁꯤ ꯀꯔꯤꯒꯤꯗꯃꯛꯇ ꯂꯤꯀ꯭ꯋꯤꯗ ꯒꯣꯜ ꯍꯥꯏꯅ ꯈꯪꯅꯕꯅꯣ ꯍꯥꯏꯕ ꯃꯇꯝꯗ, ꯃꯥꯁꯤ ꯌꯥꯝ ꯇꯥꯡꯅ ꯐꯪꯕ ꯑꯃꯁꯨꯡ ꯌꯥꯝꯅ ꯃꯔꯥꯡ ꯀꯥꯏꯅ ꯁꯤꯖꯤꯟꯅꯐꯝ, ꯇꯣꯉꯥꯟ ꯇꯣꯉꯥꯟꯕ ꯗꯥꯏꯚꯔꯁꯤꯐꯥꯏꯗ ꯌꯨꯁ, ꯇꯣꯉꯥꯟ ꯇꯣꯉꯥꯟ ꯃꯈꯜ ꯃꯈꯜꯒꯤ ꯁꯤꯖꯤꯟꯅꯐꯝ ꯂꯩꯕ ꯑꯃꯁꯨꯡ ꯌꯥꯝ ꯇꯥꯡꯅꯁꯨ ꯐꯪꯕ ꯑꯣꯏꯕꯅ ꯃꯔꯝ ꯑꯣꯏꯔꯒ ꯃꯥꯁꯦ ꯄꯦꯇ꯭ꯔꯣꯂꯤꯌꯝꯁꯤ ꯂꯤꯀ꯭ꯋꯤꯗ ꯒꯣꯜ ꯍꯥꯏꯅ ꯈꯪꯅꯩ ꯍꯥꯏꯕ꯫ ꯑꯟꯁꯔꯁꯦ ꯑꯩ ꯁ꯭ꯀ꯭ꯔꯤꯟꯗ ꯁꯨꯝ ꯁꯣꯔꯠ ꯇꯧꯔꯒ ꯑꯩ ꯊꯥꯗꯣꯛꯆꯔꯛꯀꯦ, ꯃꯍꯩꯔꯣꯏꯁꯤꯡꯅꯁꯨ ꯌꯦꯡꯕꯤꯕ ꯌꯥꯒꯅꯤ꯫ ꯃꯈꯥ ꯌꯦꯡꯁꯤ, ꯀꯣꯏꯁꯟ ꯅꯝꯕꯔ 3 ꯌꯥꯎꯔꯤ꯫ ꯀꯣꯏꯁꯟ ꯅꯝꯕꯔ 3ꯁꯦ ꯑꯩꯈꯣꯏꯅ "Give two reasons why organic farming has been taken up widely in India." ꯃꯁꯤ ꯑꯦꯒ꯭ꯔꯤꯀꯜꯆꯔ ꯆꯦꯞꯇꯔꯗ ꯍꯪꯕꯅꯤ꯫ ꯑꯦꯒ꯭ꯔꯤꯀꯜꯆꯔ ꯆꯦꯞꯇꯔꯁꯦ ꯍꯧꯖꯤꯛ ꯍꯧꯖꯤꯛꯁꯨ ꯌꯥꯎꯔꯤ꯫ ꯀꯔꯤꯒꯤꯗꯃꯛꯇ ꯏꯟꯗꯤꯌꯥ ꯄꯨꯝꯕꯗ ꯄꯥꯛ ꯁꯟꯅ ꯑꯣꯔꯒꯥꯅꯤꯛ ꯐꯥꯔꯃꯤꯡꯁꯦ ꯄꯥꯛ ꯁꯟꯅ ꯇꯧꯅꯔꯛꯏꯕꯅꯣ? ꯃꯔꯝ ꯑꯅꯤ ꯄꯤꯌꯨ ꯍꯥꯏꯕꯅꯤ꯫ ꯃꯥꯔꯛ 2꯫ ꯑꯣꯔꯒꯥꯅꯤꯛ ꯐꯥꯔꯃꯤꯡ ꯏꯟꯗꯤꯌꯥꯗ ꯄꯥꯛ ꯁꯟꯅ ꯇꯧꯅꯔꯤꯕ ꯃꯔꯝ ꯀꯔꯤꯅꯣ ꯍꯥꯏꯕꯅꯤ꯫ ꯁꯤꯗ ꯌꯦꯡꯁꯤ, ꯃꯔꯝꯁꯦ ꯑꯩ ꯍꯥꯏꯖꯔꯛꯀꯦ꯫ ꯔꯤꯖꯟꯁꯦ, ꯄꯣꯏꯟ ꯅꯝꯕꯔ 1ꯗ, "It is practiced without chemical fertilizer and insecticides." ꯃꯁꯤ ꯇꯤꯟ ꯀꯥꯡ ꯍꯤꯗꯥꯛ ꯌꯥꯎꯗꯅ ꯑꯃꯁꯨꯡ ꯍꯧꯖꯤꯛꯀꯥꯟꯒꯤ ꯈꯨꯠꯁꯦꯝꯒꯤ ꯑꯣꯏꯕ ꯀꯦꯃꯤꯀꯦꯜꯁꯀꯤ ꯐꯔꯇꯤꯂꯥꯏꯖꯔ ꯀꯌꯥ ꯑꯃ ꯌꯥꯎꯗꯅ ꯇꯧꯕ ꯂꯧ ꯎꯕ ꯃꯑꯣꯡꯅꯦꯕ꯫ ꯑꯣꯔꯒꯥꯅꯤꯛ ꯐꯥꯔꯃꯤꯡꯁꯦ꯫ ꯑꯗꯨꯅ ꯃꯥꯒꯤ ꯀꯥꯟꯅꯕ ꯑꯃ ꯂꯩꯕꯅꯅꯤ꯫ ꯑꯅꯤꯁꯨꯕꯗ, it is eco friendly method of farming ꯍꯥꯏꯕ꯫ ꯃꯥꯁꯦ ꯑꯦꯟꯚꯥꯏꯔꯟꯃꯦꯟ ꯁꯣꯛꯇꯕ ꯃꯈꯜꯒꯤ ꯂꯧ ꯎꯕ ꯃꯑꯣꯡ ꯑꯃꯅꯦ꯫ ꯑꯦꯟꯚꯥꯏꯔꯟꯃꯦꯟ ꯁꯣꯛꯇꯕ ꯑꯃꯁꯨꯡ ꯏꯀꯣ ꯐ꯭ꯔꯦꯟꯂꯤ ꯑꯣꯏꯕ, ꯑꯃꯁꯨꯡ ꯃꯥꯁꯤ ꯀꯩꯗꯧꯕ, ꯇꯤꯟ ꯀꯥꯡ ꯍꯤꯗꯥꯛ ꯌꯥꯎꯗꯅ, ꯅꯥꯄꯤ ꯍꯤꯗꯥꯛ ꯌꯥꯎꯗꯅ, ꯀꯦꯃꯤꯀꯦꯜ ꯐꯔꯇꯤꯂꯥꯏꯖꯔ ꯌꯥꯎꯗꯅ ꯇꯧꯕ ꯑꯗꯨꯒꯨꯝꯕ ꯃꯈꯜꯒꯤ ꯂꯧ ꯎꯕ ꯃꯑꯣꯡ ꯑꯃ ꯑꯣꯏꯕꯅꯅꯤ ꯍꯥꯏꯕ꯫ ꯁꯨꯃꯥꯏꯅ ꯇꯧꯔ ꯊꯝꯖꯒꯦ, ꯇꯦꯟꯇꯛ ꯇꯦꯟꯇꯛꯅ ꯑꯩ ꯁꯨꯝ ꯊꯝꯖꯒꯦ, ꯃꯔꯝꯗꯤ ꯁꯣꯛ ꯃꯉꯥꯒꯤꯅꯦ ꯑꯩꯅ ꯅꯩꯅꯖꯗꯣꯔꯤꯕꯁꯦ꯫ ꯑꯗꯨꯅ ꯃꯍꯩꯔꯣꯏꯁꯤꯡꯅ ꯁꯨꯝ ꯇꯥꯕꯤꯌꯨ꯫ Then ꯃꯊꯪꯗ ꯀꯣꯏꯁꯟ ꯅꯝꯕꯔ 4ꯁꯤꯗꯤ, ꯁꯤꯒꯤ ꯍꯪꯈꯤꯕ ꯀꯣꯏꯁꯟꯁꯦ ꯃꯦꯇ꯭ꯔꯣ ꯔꯦꯜꯒꯤ ꯍꯤꯔꯝꯗ, ꯃꯁꯤ ꯇ꯭ꯔꯥꯟꯁꯄꯣꯔꯠ ꯀꯝꯃꯨꯅꯤꯀꯦꯁꯟ ꯇ꯭ꯔꯦꯗꯇꯒꯤ ꯍꯪꯈꯤꯕꯅꯤ꯫ ꯑꯗꯨꯅ ꯍꯟꯗꯛ ꯁꯤ ꯆꯦꯞꯇꯔꯁꯦ ꯀꯛꯈ꯭ꯔꯦ, ꯑꯗꯨꯅ ꯁꯤ ꯅꯩꯅꯕꯗ ꯌꯥꯎꯔꯔꯣꯏꯒꯦ꯫ Then question number 5, give two reasons for the setting up of national parks and sanctuaries in Manipur. ꯃꯅꯤꯄꯨꯔꯗ ꯅꯦꯁꯅꯦꯜ ꯄꯥꯔꯛ ꯁꯥꯒꯠꯂꯛꯏꯕ ꯑꯃꯁꯨꯡ ꯁꯦꯡꯆꯨꯔꯤ, ꯋꯥꯏꯜ ꯂꯥꯏꯐ ꯁꯦꯡꯆꯨꯔꯤꯒꯤ ꯑꯁꯝꯕꯤꯅꯤꯀꯣ, ꯁꯦꯡꯆꯨꯔꯤ ꯍꯥꯏꯁꯦ꯫ ꯃꯁꯤ ꯁꯥꯒꯠꯂꯛꯏꯕ, ꯁꯦꯝꯒꯠꯂꯛꯏꯕꯁꯦ ꯀꯔꯤ ꯃꯔꯝꯅꯅꯣ? ꯃꯔꯝ ꯑꯅꯤ ꯄꯤꯌꯨ ꯍꯥꯏꯕꯅꯤ꯫ ꯑꯗꯨꯗꯤ ꯌꯦꯡꯁꯤ꯫ ꯃꯔꯝꯁꯦ ꯑꯩꯅ ꯃꯔꯝ ꯑꯍꯨꯝ ꯄꯤꯖꯔꯛꯀꯦ꯫ ꯃꯔꯝ ꯑꯍꯨꯝꯗꯨꯗꯒꯤ ꯑꯦꯅꯤ ꯇꯨ ꯏꯕ ꯌꯥꯒꯅꯤ꯫ Because of the following reason. ꯑꯍꯥꯟꯕ ꯃꯔꯝ, to preserve valuable fauna and flora. ꯑꯩꯈꯣꯏꯒꯤ ꯇꯥꯡꯂꯕ, ꯚꯦꯂꯨꯕꯜ, ꯌꯥꯝ ꯃꯃꯜ ꯅꯥꯏꯔꯕ ꯑꯗꯨꯒꯨꯝꯕ ꯐ꯭ꯂꯣꯔꯥ ꯐꯥꯎꯅꯥ, ꯁꯥ ꯎꯆꯦꯛꯁꯤꯡ ꯑꯃꯁꯨꯡ ꯄꯥꯝꯕꯤꯁꯤꯡꯁꯦ ꯌꯣꯛꯈꯠꯅꯕꯒꯤꯗꯃꯛꯇꯅꯤ ꯍꯥꯏ꯫ ꯑꯅꯤꯁꯨꯕ point, to provide natural habitat for the wildlife. ꯂꯝꯂꯛꯀꯤ ꯁꯥ ꯎꯆꯦꯛꯀꯤ ꯃꯁꯥꯒꯤ ꯅꯦꯆꯔꯦꯜ ꯍꯦꯕꯤꯇꯦꯠ, ꯃꯁꯥꯒꯤ ꯆꯥꯟꯅ ꯆꯨꯅꯕ ꯃꯍꯧꯁꯥ ꯄ꯭ꯔꯀ꯭ꯔꯤꯇꯤꯒꯤ ꯃꯐꯝꯁꯤꯗ ꯃꯥꯕꯨ ꯌꯣꯛꯈꯠꯂꯒ ꯊꯝꯅꯕꯒꯤꯗꯃꯛꯇꯅꯤ ꯍꯥꯏ꯫ ꯍꯦꯕꯤꯇꯦꯠ ꯄ꯭ꯂꯦꯁ ꯑꯃ ꯑꯣꯜꯍꯟꯅꯕ꯫ ꯑꯍꯨꯝꯁꯨꯕ point, to augment the natural heritage ꯍꯥꯏ꯫ ꯑꯩꯈꯣꯏꯒꯤ ꯅꯥꯠ, ꯑꯩꯈꯣꯏ ꯀꯜꯆꯔꯁꯦ ꯑꯁꯤꯕꯨ ꯍꯦꯟꯅ ꯌꯣꯛꯈꯠꯅꯕꯒꯤꯗꯃꯛꯇꯅꯤ꯫ ꯈꯨꯗꯝ ꯑꯣꯏꯅ, ꯁꯉꯥꯏꯅ ꯑꯩꯈꯣꯏꯕꯨ ꯁꯛ ꯇꯥꯛꯏ, ꯁꯤꯔꯣꯏ ꯂꯤꯂꯤꯅ ꯑꯩꯈꯣꯏꯕꯨ ꯁꯛ ꯇꯥꯛꯏ, ꯑꯗꯨꯅ ꯃꯈꯣꯏꯕꯨ ꯌꯣꯛꯈꯠꯇꯕ ꯌꯥꯗꯕꯅꯅꯤ꯫ ꯁꯨꯃꯥꯏꯅ ꯇꯧꯔ ꯄꯣꯏꯟꯠ ꯑꯍꯨꯝꯁꯦ ꯑꯩ ꯊꯝꯖꯒꯦ꯫ Then question number 6ꯁꯦ ꯑꯩꯈꯣꯏꯅ ꯃꯦꯞꯀꯤ ꯃꯔꯝꯗꯅꯤ꯫ ꯑꯩꯈꯣꯏ ꯑꯥꯎꯠꯂꯥꯏꯟ ꯃꯦꯞ ꯑꯣꯐ ꯏꯟꯗꯤꯌꯥ ꯑꯩꯅ ꯈꯤꯇꯪ ꯁꯝꯖꯤꯜꯂ ꯏꯔꯕꯅꯤ꯫ ꯏꯟꯗꯤꯌꯥ ꯃꯦꯞ ꯑꯃ ꯌꯦꯛꯑꯣ, ꯑꯗꯨꯒ ꯍꯤꯔꯥꯀꯨꯗ ꯗꯥꯝ꯫ ꯃꯇꯝ 2011ꯗꯗꯤ ꯌꯦꯛꯄꯒꯤ ꯃꯥꯔꯛ 1, ꯑꯃꯁꯨꯡ ꯁꯤꯗ ꯑꯩ ꯃꯥꯔꯛ ꯄꯤꯖꯗ꯭ꯔꯦ, 1+1 ꯑꯣꯏꯒꯗꯕꯅꯤ꯫ ꯁꯤꯁꯦ ꯌꯦꯛꯄꯒꯤ ꯃꯥꯔꯛ 1 ꯑꯃꯁꯨꯡ ꯂꯣꯀꯦꯁꯟ ꯇꯧꯕꯒꯤ ꯃꯥꯔꯛ 1 ꯄꯤꯔꯝꯃꯤ꯫ ꯑꯗꯣ ꯍꯟꯗꯛꯇꯤ 2020ꯗꯒꯤ ꯍꯧꯈ꯭ꯔꯕꯅꯤ꯫ ꯑꯣꯜꯔꯦꯗꯤ ꯑꯩꯈꯣꯏ ꯑꯌꯦꯛꯄ ꯃꯦꯞ ꯑꯃ ꯄ꯭ꯔꯣꯚꯥꯏꯗ ꯇꯧꯔꯛꯑꯅꯤ꯫ ꯃꯍꯩꯔꯣꯏꯁꯤꯡꯗ ꯂꯣꯀꯦꯁꯟ ꯑꯅꯤ ꯍꯪꯉꯛꯑꯅꯤ꯫ ꯁꯤꯗ ꯍꯪꯉꯤꯕ ꯂꯣꯀꯦꯁꯟ ꯍꯤꯔꯥꯀꯨꯗ ꯗꯥꯝꯅꯤ꯫ ꯍꯤꯔꯥꯀꯨꯗ ꯗꯥꯝꯁꯦ ꯃꯌꯥꯝꯅ ꯁꯨꯝ ꯑꯣꯔꯤꯁꯥꯗ ꯂꯩꯕꯅꯤ, ꯃꯌꯥꯝ ꯁꯨꯝ ꯌꯦꯡꯕꯤꯕ ꯌꯥꯒꯅꯤ ꯌꯥꯝ ꯂꯥꯏꯅ꯫ Then ꯃꯈꯥ ꯆꯠꯊꯖꯔꯛꯀꯦ꯫ Question number 7꯫ Question number 7ꯁꯤ ꯌꯥꯝ ꯃꯔꯨꯑꯣꯏꯕ ꯀ꯭ꯋꯦꯁꯟꯅꯤ꯫ ꯆꯦꯞꯇꯔ 1ꯗꯒꯤ ꯍꯪꯕꯅꯤ, ꯍꯟꯗꯛꯁꯨ ꯌꯥꯎꯕꯅꯤ, ꯌꯨꯅꯤꯠ 1ꯁꯤ ꯁꯨꯝ ꯌꯥꯎꯕꯅꯤ꯫ ꯔꯤꯁꯣꯔꯁꯦꯁꯀꯤ ꯃꯔꯝꯗ ꯅꯩꯅꯕꯗꯨꯅꯤ꯫ Give a brief account of the land resources of India. ꯏꯟꯗꯤꯌꯥꯒꯤ ꯂꯦꯟ ꯔꯤꯁꯣꯔꯁꯦꯁ ꯑꯍꯨꯝ ꯂꯩꯕꯅꯤ, ꯃꯔꯨ ꯑꯣꯏꯅ ꯃꯌꯥꯝ ꯃꯍꯩꯔꯣꯏꯁꯤꯡ ꯈꯪꯉꯝꯒꯅꯤ, ꯃꯥꯎꯟꯇꯦꯟ, ꯄ꯭ꯂꯦꯇ꯭ꯌꯨ, ꯄ꯭ꯂꯦꯟ ꯍꯥꯏꯅ꯫ ꯑꯗꯨꯒꯤ ꯑꯍꯨꯝꯗꯨꯒꯤ ꯃꯔꯝꯗ ꯏꯌꯨ ꯍꯥꯏꯕꯅꯤ꯫ ꯑꯗꯨꯗꯤ ꯌꯨꯅꯤꯠ 1ꯗ ꯃꯥꯎꯟꯇꯦꯟ, ꯄ꯭ꯂꯦꯇ꯭ꯌꯨ, ꯄ꯭ꯂꯦꯟꯁꯀꯤ ꯃꯔꯝꯗ ꯌꯥꯎꯕꯗꯨ ꯁꯨꯝ ꯏꯕꯤꯔꯣ꯫ ꯃꯥꯎꯟꯇꯦꯟꯒꯤ ꯃꯔꯝꯗ, it cover 30% of the land and provide perennial flow of some rivers. 30% mountain ꯑꯣꯏ ꯏꯟꯗꯤꯌꯥꯗ, ꯑꯃꯁꯨꯡ ꯇꯨꯔꯦꯟ ꯀꯌꯥꯒꯤ ꯍꯧꯔꯛꯐꯝ ꯑꯣꯏ ꯍꯥꯏꯕꯅꯤ꯫ ꯑꯁꯨꯃꯥꯏꯅ ꯄꯤꯕꯤꯔꯣ ꯑꯁꯝꯕꯤꯗ꯫ ꯇꯨꯔꯤꯖꯝ ꯀꯌꯥ ꯑꯃꯁꯨ ꯌꯣꯛꯈꯠꯂꯤ ꯍꯥꯏꯕꯁꯨ ꯌꯥꯕꯅꯤ꯫ Plateaus, it cover 27% of the land. ꯑꯗꯨꯒ ꯄ꯭ꯂꯦꯇ꯭ꯌꯨꯅ 27% ꯀꯚꯔ ꯇꯧꯋꯦ ꯍꯥꯏꯕꯅꯤ꯫ ꯑꯗꯨꯒ rich minerals resource and forest wealth, ꯃꯥꯁꯤ ꯑꯁꯨꯛꯀꯤ ꯃꯇꯤꯛ ꯌꯥꯝꯂꯕ ꯃꯤꯅꯔꯦꯜ ꯔꯤꯁꯣꯔꯁꯦꯁ ꯐꯪꯉꯤ, ꯐꯣꯔꯦꯁ ꯀꯚꯔ ꯀꯌꯥ ꯑꯃ ꯂꯩꯔꯤ, ꯃꯥꯒꯤ ꯀꯥꯟꯅꯕ ꯍꯥꯏꯕꯗꯨ꯫ Then ꯄ꯭ꯂꯦꯟꯁꯅ, it covers 43% of the land, provide facility for agriculture and industry. ꯈ꯭ꯋꯥꯏꯗꯒꯤ ꯌꯥꯝꯕ ꯁꯔꯨꯛꯁꯦ ꯑꯩꯈꯣꯏ ꯇꯝꯄꯥꯛ ꯄ꯭ꯂꯦꯟꯁꯤꯅ ꯑꯣꯏ, 43% ꯑꯣꯏ꯫ ꯃꯥꯒꯤ ꯀꯥꯟꯅꯕ ꯍꯥꯏꯕꯨ ꯂꯧꯎ ꯁꯤꯡꯎꯕ ꯀꯌꯥ ꯑꯃ ꯇꯧꯔꯤꯕ, ꯀꯣꯜ ꯀꯥꯔꯈꯥꯅꯥ ꯀꯌꯥ ꯑꯃ ꯂꯤꯡꯈꯠꯂꯤꯕꯁꯦ ꯄ꯭ꯂꯦꯟꯗꯅꯤ꯫ ꯑꯁꯨꯃꯥꯏꯅ ꯇꯧꯔꯒ ꯀ꯭ꯋꯦꯁꯟ ꯅꯝꯕꯔ 7ꯁꯤꯅ ꯑꯩꯈꯣꯏ ꯂꯩꯔꯦ꯫ Then question number 8ꯁꯦ, classify Indian forest for administrative point of view ꯍꯥꯏꯗꯤ ꯃꯁꯤ ꯅꯩꯅꯔꯣꯏꯒꯦ, ꯃꯔꯝꯗꯤ ꯐꯣꯔꯦꯁ ꯍꯥꯏꯕ ꯆꯦꯞꯇꯔ ꯅꯝꯕꯔ 2ꯗꯒꯤ ꯍꯪꯕ ꯀ꯭ꯋꯦꯁꯟꯅꯤ꯫ ꯃꯁꯤ 2021ꯒꯤ ꯁꯤꯂꯦꯕꯁꯀꯤ ꯃꯇꯨꯡ ꯏꯟꯅ, 21ꯗ ꯊꯥꯒꯗꯕ ꯔꯤꯚꯥꯏꯁ ꯁꯤꯂꯦꯕꯁ ꯄꯔꯤꯈꯥꯒꯤ ꯃꯇꯨꯡ ꯏꯟꯅ ꯃꯁꯤ ꯅꯩꯅꯕꯗ ꯌꯥꯎꯗ꯭ꯔꯦ꯫ Then ꯃꯈꯥ ꯀ꯭ꯋꯦꯁꯟ ꯅꯝꯕꯔ 9, 10, 11 ꯑꯍꯨꯝ ꯑꯃꯒ ꯂꯩꯔꯤ, ꯑꯩ ꯅꯩꯅꯖꯔꯛꯀꯦ, ꯁꯨꯝ ꯀꯟꯇꯤꯅ꯭ꯌꯨ ꯇꯧꯖꯔꯛꯀꯦ꯫ ꯑꯣꯀꯦ, ꯃꯈꯥ ꯇꯥꯖꯕ ꯑꯣꯏꯅ ꯀ꯭ꯋꯦꯁꯟ ꯅꯝꯕꯔ 9ꯁꯤꯗ ꯏꯖꯔꯦ, explain any three measures that would help in conservation of mineral. Mineral ꯀꯟꯖꯔꯚꯦꯁꯟꯗꯒꯤꯅꯤ ꯍꯪꯉꯛꯏꯕ ꯇꯣꯄꯤꯛꯁꯤꯅ, ꯌꯨꯅꯤꯠꯁꯤꯅ ꯑꯩꯈꯣꯏꯅ ꯃꯤꯅꯔꯦꯜ ꯔꯤꯁꯣꯔꯁꯦꯁꯇꯒꯤꯅꯤ, ꯁꯤ ꯌꯥꯎꯕꯅꯤ꯫ ꯃꯤꯅꯔꯦꯜ ꯃꯇꯧ ꯀꯔꯝꯅ ꯀꯟꯖꯔꯚ ꯇꯧꯒꯗꯒꯦ, ꯌꯣꯛꯈꯠꯀꯗꯒꯦ ꯍꯥꯏꯕꯒꯤ ꯄꯥꯝꯕꯩ ꯑꯍꯨꯝꯇꯪ ꯏꯌꯨ ꯍꯥꯏꯕꯅꯤ꯫ ꯄꯥꯝꯕꯩ ꯃꯔꯤ ꯃꯉꯥ ꯂꯥꯏꯔꯤꯛꯇ ꯌꯥꯎꯕꯅꯤ, ꯁꯨꯝ ꯌꯦꯡꯕꯤꯕ ꯌꯥꯒꯅꯤ꯫ ꯑꯩꯈꯣꯏꯅ ꯔꯤꯁꯥꯏꯀꯜ ꯑꯣꯐ ꯁ꯭ꯀ꯭ꯔꯦꯞ ꯃꯦꯇꯜ, ꯑꯩꯈꯣꯏꯅ ꯔꯤꯁꯥꯏꯀꯜ ꯇꯧꯕ, proper use of low grade ore, ꯑꯩꯈꯣꯏ ꯂꯣ ꯒ꯭ꯔꯦꯗ ꯑꯣꯔꯁꯤꯡꯁꯦ ꯁꯤꯖꯤꯟꯅꯐꯝ ꯇꯣꯉꯥꯟ ꯇꯣꯉꯥꯟꯕ ꯃꯥꯁꯦ ꯌꯨꯁ ꯇꯧꯕꯤꯕ ꯍꯥꯏꯕꯅꯆꯤꯡꯕ꯫ Use the existing mineral resources carefully and wisely, ꯌꯥꯝ ꯆꯦꯛꯁꯤꯟꯅ ꯍꯩꯁꯤꯡꯅ ꯁꯤꯖꯤꯟꯅꯕ ꯃꯤꯅꯔꯦꯜ ꯔꯤꯁꯣꯔꯁꯦꯁꯁꯤꯡꯁꯦ ꯑꯩꯈꯣꯏ ꯇꯨꯡ ꯀꯣꯏꯅ ꯁꯤꯖꯤꯟꯅꯕꯒꯤꯗꯃꯛꯇ꯫ The exploration of new resource of minerals, ꯇꯣꯉꯥꯟ ꯇꯣꯉꯥꯟꯕ ꯑꯅꯧꯕ ꯃꯐꯝ ꯀꯌꯥ ꯑꯃ ꯑꯩꯈꯣꯏ ꯃꯤꯅꯔꯦꯜ ꯂꯩꯐꯝꯁꯦ ꯊꯤꯒꯠꯄꯤꯕ꯫ Then reduction in export of strategic minerals, ꯑꯗꯨ ꯑꯩꯈꯣꯏ ꯇꯥꯡꯅ ꯐꯪꯖꯔꯕ ꯃꯤꯅꯔꯦꯜꯁ ꯀꯌꯥ ꯑꯃ ꯃꯄꯥꯟ ꯂꯝꯗ ꯊꯥꯗꯣꯛꯄꯁꯦ, ꯃꯁꯤ ꯌꯥꯔꯤꯃꯈꯩ ꯑꯩꯈꯣꯏꯅ ꯂꯦꯞꯄꯤꯕ ꯍꯥꯏꯕꯅꯆꯤꯡꯕ ꯄꯣꯏꯟꯠꯁ ꯀꯌꯥ ꯑꯃ ꯀꯟꯖꯔꯚꯦꯁꯟ ꯑꯣꯐ ꯃꯤꯅꯔꯦꯜꯁ ꯍꯥꯏꯕ ꯇꯣꯄꯤꯛꯇꯨꯗ ꯑꯁꯨꯝ ꯌꯥꯎꯔꯕꯅꯤ꯫ ꯃꯍꯩꯔꯣꯏꯁꯤꯡꯅ ꯌꯦꯡꯕꯤꯕ ꯌꯥꯒꯅꯤ꯫ ꯃꯁꯤꯗꯤ ꯑꯦꯅꯤ ꯊ꯭ꯔꯤ ꯏꯒꯗꯕ ꯄꯣꯏꯟꯠꯅꯤ꯫ Then question number 10ꯗ, explain the three distinct cropping season of India, agriculture ꯆꯦꯞꯇꯔꯗꯒꯤꯅꯤ꯫ ꯃꯥ ꯑꯍꯨꯝ, ꯑꯩꯈꯣꯏꯒꯤ ꯀ꯭ꯔꯣꯞꯄꯤꯡ ꯁꯤꯖꯟ ꯑꯍꯨꯝ ꯂꯩꯕꯅꯤ, ꯃꯌꯥꯝꯅ ꯈꯪꯕꯤꯔꯝꯒꯅꯤ꯫ ꯀ꯭ꯔꯣꯞꯄꯤꯡ ꯁꯤꯖꯟ ꯍꯥꯏꯕ ꯌꯥꯏ, ꯀ꯭ꯔꯣꯞꯄꯤꯡ ꯄꯦꯇꯔꯟ ꯀꯥꯏꯅ ꯂꯩꯅꯕꯗꯨꯅꯤ꯫ ꯑꯩꯈꯣꯏꯅ ꯈꯥꯔꯤꯞ, ꯔꯕꯤ, ꯖꯦꯠ ꯍꯥꯏꯅ ꯂꯩꯕꯗꯨꯅꯤ꯫ ꯈꯥꯔꯤꯞ ꯁꯤꯖꯟ, ꯔꯕꯤ ꯁꯤꯖꯟ, ꯖꯦꯠ ꯁꯤꯖꯟ ꯍꯥꯏꯅ ꯂꯩꯕꯗꯨꯅꯤ꯫ ꯈꯥꯔꯤꯞꯅ ꯖꯨꯟꯗꯒꯤ ꯁꯦꯞꯇꯦꯝꯕꯔ, ꯅꯣꯡꯖꯨ ꯊꯥ ꯃꯇꯝꯗ ꯍꯦꯛ ꯊꯥꯕ ꯃꯍꯩ ꯃꯔꯣꯡ ꯃꯈꯩꯗꯣ ꯑꯩꯈꯣꯏꯅ ꯈꯥꯔꯤꯞ ꯀ꯭ꯔꯣꯞꯁ ꯀꯧꯏ꯫ ꯑꯗꯨꯒꯤ ꯁꯤꯖꯟꯗꯨꯅ ꯈꯥꯔꯤꯞ ꯁꯤꯖꯟ ꯀꯧꯏ ꯍꯥꯏꯕ꯫ ꯑꯦꯛꯖꯥꯝꯄꯜ ꯃꯌꯥꯝ, ꯔꯥꯏꯁꯀꯨꯝꯕ ꯀꯔꯤꯒꯨꯝꯕ ꯄꯤꯕ ꯌꯥꯏ, ꯑꯩꯈꯣꯏ ꯅꯣꯡꯖꯨ ꯊꯥ ꯃꯇꯝꯗ ꯊꯥꯔꯤꯁꯦ꯫ ꯔꯕꯤ ꯁꯤꯖꯟꯅ ꯑꯣꯛꯇꯣꯕꯔ ꯇꯨ ꯃꯥꯔꯆ ꯍꯥꯏꯅ ꯂꯩꯕꯅꯤ, ꯍꯥꯏꯕꯗꯤ ꯏꯪꯊꯝꯊꯥ ꯃꯇꯝ, ꯍꯧꯖꯤꯛ ꯑꯣꯛꯇꯣꯕꯔ ꯇꯨ ꯃꯥꯔꯆ ꯐꯥꯎ ꯃꯅꯨꯡꯒꯤ ꯆꯜꯂꯤ, ꯍꯧꯖꯤꯛ ꯍꯧꯖꯤꯛ ꯃꯇꯝꯁꯦ ꯍꯥꯏꯇꯥꯔꯦ꯫ ꯃꯁꯤ ꯏꯪꯊꯝꯊꯥ ꯃꯇꯝꯗ, ꯋꯤꯟꯇꯔ ꯃꯇꯝꯗ ꯍꯦꯛ ꯊꯥꯕ ꯃꯍꯩ ꯃꯔꯣꯡꯁꯤꯡꯁꯦ ꯑꯩꯈꯣꯏꯅ ꯔꯕꯤ ꯀ꯭ꯔꯣꯞꯁ ꯀꯧꯒꯅꯤ꯫ ꯑꯗꯨꯒꯤ ꯁꯤꯖꯟ ꯔꯕꯤ ꯁꯤꯖꯟ ꯀꯧꯒꯅꯤ꯫ ꯑꯩꯈꯣꯏꯅ ꯏꯪꯊꯝꯊꯥꯗ ꯊꯥꯕ ꯑꯃ ꯍꯦꯛꯇ ꯄꯟꯕ ꯌꯥꯏ, ꯃꯁꯇꯔꯠ ꯀꯥꯏꯅ ꯍꯪꯒꯥꯝꯒ ꯊꯥꯔꯤꯁꯤꯅꯤ꯫ Then Z ꯁꯤꯖꯟꯁꯤꯅ ꯑꯦꯄ꯭ꯔꯤꯜ, ꯖꯨꯟ, ꯑꯩꯈꯣꯏ ꯑꯦꯄ꯭ꯔꯤꯜ, ꯃꯦ, ꯖꯨꯟ ꯑꯁꯤꯗ ꯌꯥꯝ ꯀꯥꯂꯦꯟꯒꯤ ꯌꯥꯝ ꯇꯦꯜꯂꯕ ꯃꯇꯝꯗ ꯊꯥꯕ, ꯀꯥꯂꯦꯟꯒꯤ ꯇꯔꯕꯨꯖ ꯊꯥꯕ, ꯊꯕꯤ ꯊꯥꯕꯅꯆꯤꯡꯕ ꯇꯧꯕꯁꯦ, ꯃꯁꯤꯅ ꯀꯥꯂꯦꯟꯗ ꯍꯦꯛ ꯊꯥꯔꯕꯅ ꯖꯦꯠ ꯀ꯭ꯔꯣꯞꯁ, ꯑꯗꯨꯒꯤ ꯁꯤꯖꯟꯗꯨꯅ ꯖꯦꯠ ꯁꯤꯖꯟ ꯍꯥꯏꯅ ꯈꯪꯅꯕꯅꯤ꯫ ꯑꯁꯨꯃꯥꯏꯅ ꯀ꯭ꯔꯣꯞꯄꯤꯡ ꯁꯤꯖꯟ ꯑꯍꯨꯝꯗꯨꯅꯤ, ꯌꯥꯝ ꯂꯥꯏꯅ ꯇꯦꯕꯜꯒ ꯂꯣꯏꯅꯅ ꯌꯥꯎꯕꯅꯤ, ꯑꯩꯈꯣꯏꯒꯤ ꯑꯦꯒ꯭ꯔꯤꯀꯜꯆꯔ ꯆꯦꯞꯇꯔꯗ ꯌꯦꯡꯕꯤꯕ ꯌꯥꯒꯅꯤ꯫ Then ꯑꯔꯣꯏꯕ ꯁꯤꯒꯤ ꯀꯣꯏꯁꯟꯁꯦ, ꯀꯣꯏꯁꯟ ꯅꯝꯕꯔ 11ꯁꯦ, explain different types of pollution caused by industry in India. ꯏꯟꯗꯤꯌꯥꯗ ꯏꯟꯗꯁꯇ꯭ꯔꯤꯁꯤꯡ, ꯆꯦꯞꯇꯔ 7ꯗꯒꯤꯅꯤ, ꯃꯦꯅꯨꯐꯦꯛꯆꯔꯤꯡ ꯏꯟꯗꯁꯇ꯭ꯔꯤ ꯍꯥꯏꯕ ꯇꯣꯄꯤꯛꯇꯨꯗꯒꯤꯅꯤ, ꯌꯨꯅꯤꯠꯇꯨꯗꯒꯤꯅꯤ꯫ ꯄꯣꯂꯨꯁꯟ ꯀ꯭ꯔꯤꯌꯦꯠ, ꯇꯣꯉꯥꯟ ꯇꯣꯉꯥꯟꯕ ꯀꯥꯔꯈꯥꯅꯥꯁꯤꯡꯁꯤꯅ ꯃꯈꯜ ꯃꯈꯜꯒꯤ ꯄꯣꯂꯨꯁꯟ ꯈꯔ ꯀ꯭ꯔꯤꯌꯦꯠ ꯇꯧꯔꯤ꯫ ꯃꯔꯨꯑꯣꯏꯅ ꯃꯈꯜ ꯃꯔꯤꯅꯤ, ꯂꯥꯏꯔꯤꯛꯇ ꯌꯥꯎꯕꯗꯤ ꯃꯈꯜ ꯃꯔꯤꯅꯤ, ꯑꯗꯨꯕꯨ ꯑꯩꯈꯣꯏ ꯃꯈꯜ ꯃꯉꯥ ꯊꯣꯛꯅ ꯈꯥꯏꯗꯣꯛꯏ꯫ ꯊꯔꯃꯜ ꯄꯣꯂꯨꯁꯟ ꯍꯥꯏꯅ ꯑꯃ ꯌꯥꯎꯏ, air pollution, water pollution, thermal pollution, land pollution ꯑꯃꯁꯨꯡ ꯅꯣꯏꯁ ꯄꯣꯂꯨꯁꯟ꯫ ꯃꯈꯜ ꯃꯉꯥꯒꯤ ꯄꯣꯂꯨꯁꯟꯁꯦ ꯄꯔꯦꯡ ꯑꯃꯃꯝ ꯑꯅꯤ ꯑꯅꯤ ꯏꯔꯒ ꯃꯍꯩꯔꯣꯏꯁꯤꯡꯅ ꯁꯨꯝ ꯏꯕꯤꯕ ꯌꯥꯒꯅꯤ꯫ ꯑꯗꯨꯅ ꯄꯣꯂꯨꯁꯟ ꯃꯈꯜ ꯃꯉꯥꯁꯤ ꯅꯩꯅꯔꯒ ꯁꯤꯒꯤ ꯀꯣꯏꯁꯟꯁꯤꯒꯤ ꯑꯟꯁꯔ ꯃꯥꯔꯛ 5ꯗꯁꯨ ꯄꯤꯕꯤꯕ ꯌꯥꯒꯅꯤ꯫ ꯑꯁꯨꯃꯥꯏꯅ ꯑꯩꯅ ꯑꯟꯁꯔꯁꯤꯡꯁꯤꯗꯤ ꯃꯍꯩꯔꯣꯏꯁꯤꯡꯅ ꯑꯩ ꯈꯤꯇꯪ ꯊꯨꯃꯟꯈ꯭ꯔꯒꯁꯨ ꯑꯩ ꯁ꯭ꯀ꯭ꯔꯤꯟꯁꯣꯠ ꯇꯧꯔꯒ ꯁꯨꯝ ꯗꯤꯁꯄ꯭ꯂꯦ ꯇꯧꯖꯔꯛꯀꯦ, ꯁꯨꯝ ꯁꯤꯟꯖꯟꯕꯤꯕ ꯌꯥꯒꯅꯤ꯫ ꯑꯁꯨꯝꯅ 2011ꯒꯤ ꯁꯣꯔꯠ ꯀꯣꯏꯁꯟꯁꯤꯗꯤ ꯑꯩ ꯁ꯭ꯋꯥꯏꯗ ꯇꯦꯟꯁꯤꯟꯖꯔꯒꯦ꯫ Then ꯃꯊꯪꯒꯤ 2012ꯀꯤ ꯑꯃꯨꯛꯇꯪ ꯌꯦꯡꯃꯤꯟꯅꯁꯤ ꯃꯌꯥꯝ ꯃꯈꯥ ꯇꯥꯅ꯫ ꯑꯣꯀꯦ, ꯁꯤꯗ ꯂꯩꯖꯔꯤꯁꯦ 2012ꯀꯤ ꯑꯩꯈꯣꯏꯒꯤ ꯀꯣꯏꯁꯟꯅꯤ꯫ ꯑꯗꯣ ꯁꯤꯗ ꯑꯩꯅ ꯏꯖꯔꯤꯕꯁꯤ ꯀꯣꯏꯁꯟ ꯅꯝꯕꯔ ꯊꯥꯖꯗꯔꯦ꯫ ꯑꯩꯅ ꯃꯔꯨ ꯑꯣꯏꯅ ꯍꯪꯕ ꯌꯥꯕ ꯀꯣꯏꯁꯟꯁꯤꯡ, ꯁꯤꯗ ꯍꯪꯕ ꯌꯥꯕ ꯀꯣꯏꯁꯟꯁꯤꯡꯅꯤ ꯑꯩꯅ ꯁꯤꯗ ꯃꯃꯥꯡꯗ ꯑꯩꯈꯣꯏꯒꯤ ꯍꯟꯗꯛ ꯏꯟꯀ꯭ꯂꯨꯗ ꯇꯧꯗꯕ ꯀꯣꯏꯁꯟꯁꯤꯡꯗꯣ ꯑꯩ ꯁꯤꯗ ꯏꯖꯗ꯭ꯔꯦ꯫ ꯑꯗꯨꯒ ꯁꯤꯗ ꯑꯍꯥꯟꯕ ꯑꯣꯏꯅ, what type of non-conventional sources of energy is widely used in urban center of Manipur nowadays? ꯑꯩꯈꯣꯏ ꯁꯍꯔꯒꯤ ꯃꯐꯝꯁꯤꯡꯗ, ꯏꯟꯗꯤꯌꯥꯗ ꯁꯍꯔꯒꯤ ꯃꯐꯝꯁꯤꯡꯗ, ꯑꯔꯕꯟ ꯁꯦꯟꯇꯔꯁꯤꯡꯁꯤꯗ ꯀꯔꯝꯕ ꯅꯟ ꯀꯟꯚꯦꯟꯁꯅꯦꯜ ꯁꯣꯔꯁ ꯑꯣꯐ ꯑꯦꯅꯔꯖꯤꯁꯤꯡꯁꯦ ꯁꯤꯖꯤꯟꯅꯔꯤꯕꯅꯣ ꯍꯥꯏꯕꯅꯤ꯫ 1 ꯃꯥꯔꯛꯇ ꯍꯪꯕꯅꯤ꯫ ꯑꯁꯤꯒꯤ ꯑꯟꯁꯔ ꯑꯣꯏꯅ ꯁꯣꯂꯥꯔ ꯑꯦꯅꯔꯖꯤ, ꯁꯣꯂꯥꯔ ꯑꯦꯅꯔꯖꯤꯁꯤꯅꯤ ꯑꯩꯈꯣꯏꯅ ꯃꯔꯨ ꯑꯣꯏꯅ ꯁꯤꯖꯤꯟꯅꯔꯤꯕꯁꯦ ꯑꯔꯕꯟ ꯁꯦꯟꯇꯔꯁꯤꯡꯗ꯫ Then ꯃꯊꯪꯒꯤ ꯀꯣꯏꯁꯟ, mention the two reforms recently introduced in the industrial sector of India. ꯏꯟꯗꯤꯌꯥꯒꯤ ꯏꯟꯗꯁꯇ꯭ꯔꯤ ꯁꯦꯛꯇꯔꯗ ꯃꯔꯨꯑꯣꯏꯅ ꯄꯨꯔꯛꯈꯤꯕ ꯔꯤꯐꯣꯔꯝ ꯑꯅꯤ, ꯏꯟꯇ꯭ꯔꯣꯗ꯭ꯌꯨꯁ ꯇꯧꯔꯤꯕ ꯔꯤꯐꯣꯔꯝ ꯑꯅꯤꯗꯣ ꯀꯔꯤ ꯀꯔꯤꯅꯣ ꯍꯥꯏꯕꯅꯤ꯫ ꯃꯌꯥꯝꯅ ꯑꯩꯈꯣꯏꯅ ꯆꯦꯞꯇꯔ 7 ꯃꯦꯅꯨꯐꯦꯛꯆꯔꯤꯡ ꯏꯟꯗꯁꯇ꯭ꯔꯤꯗꯒꯤꯁꯨ ꯎꯕꯤꯔꯝꯒꯅꯤ꯫ ꯑꯃꯅ ꯅ꯭ꯌꯨ ꯏꯟꯗꯁꯇ꯭ꯔꯤꯌꯦꯜ ꯄꯣꯂꯤꯁꯤ 1991ꯗ, ꯑꯃꯅ ꯐꯣꯔꯦꯟ ꯗꯥꯏꯔꯦꯛ ꯏꯟꯚꯦꯁꯠꯃꯦꯟ ꯍꯥꯏꯕ ꯑꯃꯈꯛꯇꯨꯅꯤ꯫ ꯅ꯭ꯌꯨ ꯏꯟꯗꯁꯇ꯭ꯔꯤꯌꯦꯜ ꯄꯣꯂꯤꯁꯤ 1991ꯗ ꯏꯟꯇ꯭ꯔꯣꯗ꯭ꯌꯨꯁ ꯇꯧꯈ꯭ꯔꯦ, ꯑꯃꯅ ꯐꯣꯔꯦꯟ ꯗꯥꯏꯔꯦꯛ ꯏꯟꯚꯦꯁꯠꯃꯦꯟ ꯍꯥꯏꯅ, FDI ꯍꯥꯏꯅꯀꯣ꯫ ꯑꯁꯤꯃ ꯂꯩꯔꯦ꯫ ꯑꯩ ꯁꯨꯝ ꯈꯤꯇꯪ ꯁꯝꯖꯜꯂꯒ ꯑꯩ ꯍꯥꯏꯖꯔꯛꯀꯦ꯫ Then ꯃꯊꯪꯗ, ꯁꯤꯒꯤ ꯆꯦꯞꯇꯔꯁꯨ ꯃꯅꯤꯄꯨꯔ ꯆꯦꯞꯇꯔꯗꯒꯤꯅꯤ꯫ Give two reasons why Manipur prefer to have a railway line from Jiribam to Imphal over and above the existing airways and three national highways. ꯑꯩꯈꯣꯏ ꯃꯅꯤꯄꯨꯔꯒꯤ ꯑꯦꯌꯔꯋꯦꯁ ꯂꯩꯅ ꯂꯩꯅ ꯑꯃꯁꯨꯡ ꯅꯦꯁꯅꯦꯜ ꯍꯥꯏꯋꯦ ꯑꯍꯨꯝ ꯂꯩꯅ ꯂꯩꯅ ꯀꯔꯤꯒꯤꯗꯃꯛꯇ ꯖꯤꯔꯤꯕꯥꯝꯗꯒꯤ ꯏꯝꯐꯥꯜ ꯐꯥꯎꯒꯤ ꯔꯦꯜꯋꯦ ꯂꯥꯏꯟꯁꯦ ꯁꯥꯔꯛꯄꯁꯦ ꯃꯔꯨ ꯑꯣꯏꯔꯛꯏꯕꯅꯣ ꯍꯥꯏꯕꯗꯨꯒꯤ ꯀꯣꯏꯁꯟꯅꯤ꯫ ꯁꯤꯗ ꯃꯔꯝꯁꯦ ꯁꯨꯃꯥꯏꯅ ꯄꯤꯔꯤ꯫ ꯑꯍꯥꯟꯕ ꯃꯔꯝ, bulk movement of goods and passenger꯫ ꯃꯔꯝꯗꯤ ꯑꯩꯈꯣꯏ ꯄꯥꯛꯇꯛꯅ ꯄꯣꯠ ꯆꯩ ꯑꯃꯁꯨꯡ ꯄꯦꯁꯦꯟꯖꯔꯁꯦ ꯃꯨꯚꯃꯦꯟ ꯇꯧꯕ ꯌꯥꯕꯒꯤ, ꯑꯗꯨꯗ ꯃꯔꯨ ꯑꯣꯏꯅ ꯑꯗꯨꯗ ꯃꯇꯦꯡ ꯑꯆꯧꯕ ꯄꯥꯡꯒꯅꯤ꯫ ꯑꯅꯤꯁꯨꯕꯗ, improvement in the economy of Manipur, ꯃꯅꯤꯄꯨꯔꯒꯤ ꯏꯀꯣꯅꯣꯃꯤꯗ, ꯁꯦꯟꯃꯤꯠꯂꯣꯟꯗ, ꯁꯦꯟꯊꯨꯝꯒꯤ ꯐꯤꯕꯝꯗ ꯍꯦꯟꯅ ꯐꯒꯠꯂꯛꯀꯅꯤ꯫ Then saving in journey time from shorten distance꯫ ꯑꯩꯈꯣꯏꯒꯤ ꯁꯣꯔꯠ ꯗꯤꯁꯇꯦꯟꯁꯁꯦ ꯇ꯭ꯔꯦꯟꯅ ꯖꯔꯅꯤ ꯇꯧꯕ ꯇꯥꯔꯗꯤ ꯑꯗꯨꯒꯤ ꯁꯣꯔꯇꯦꯟ ꯍꯥꯏꯕꯗꯤ ꯃꯇꯝꯁꯦ ꯍꯦꯟꯅ, ꯗꯤꯁꯇꯦꯟꯁꯁꯦ ꯍꯦꯟꯅ ꯇꯦꯟꯁꯤꯟꯍꯟꯕ, ꯃꯇꯝ ꯌꯥꯝꯅ ꯂꯧꯗꯕ ꯍꯥꯏꯕꯗꯨꯁꯨ ꯑꯣꯏꯍꯟꯒꯅꯤ꯫ ꯑꯗꯨꯒ to avoid frequent landslide and blockade on national highway꯫ National ꯍꯥꯏꯋꯦꯁꯦ ꯃꯌꯥꯝ ꯈꯪꯕꯤꯗꯨꯉꯥꯏ, ꯑꯩꯈꯣꯏ ꯗꯤꯃꯥꯄꯨꯔ ꯂꯝꯕꯤ, ꯖꯤꯔꯤ ꯂꯝꯕꯤꯁꯦ ꯅꯦꯁꯅꯦꯜ ꯍꯥꯏꯋꯦꯁꯤꯡꯁꯦ ꯕ꯭ꯂꯣꯀꯦꯠ ꯇꯧꯕꯒꯤ ꯑꯃꯁꯨꯡ ꯂꯦꯟꯁ꯭ꯂꯥꯏꯗ ꯊꯣꯛꯄꯒꯤ ꯄ꯭ꯔꯣꯕ꯭ꯂꯦꯝ ꯌꯥꯝ ꯊꯣꯛꯏ꯫ ꯑꯗꯣ ꯔꯦꯜ ꯂꯝꯕꯤꯁꯤꯅ ꯑꯗꯨꯒꯤꯗꯣ ꯈꯤꯇꯪꯇ ꯑꯣꯏꯔꯁꯨ ꯃꯇꯦꯡ ꯄꯥꯡꯒꯅꯤ ꯍꯥꯏꯕ꯫ ꯁꯤꯒꯤ ꯃꯌꯥꯝꯗꯒꯤ ꯑꯦꯅꯤ ꯇꯨ ꯔꯤꯖꯟ ꯄꯤꯒꯗꯕꯅꯤ, ꯃꯥꯔꯛ 2 ꯈꯛꯇꯅꯤ꯫ Then ꯃꯦꯞꯀꯤ ꯃꯇꯥꯡꯗꯅꯤ꯫ ꯃꯦꯞꯁꯦ ꯑꯩ ꯑꯁꯝꯕꯤꯗ ꯏꯔꯕꯅꯤ꯫ ꯃꯦꯞ ꯑꯃ ꯌꯦꯛꯑꯣ, ꯑꯗꯨꯒ ꯃꯨꯝꯕꯥꯏ ꯍꯥꯏ ꯂꯣꯀꯦꯠ ꯇꯧ ꯍꯥꯏꯕꯅꯤ꯫ ꯃꯨꯝꯕꯥꯏ ꯍꯥꯏꯁꯦ ꯃꯌꯥꯝ ꯂꯣꯏ ꯈꯪꯕꯤꯔꯤꯗꯨꯅꯤ꯫ ꯃꯨꯝꯕꯥꯏ ꯍꯥꯏ ꯑꯩ ꯁꯨꯝ ꯇꯥꯛꯆꯔꯛꯀꯦ꯫ Then ꯁꯤꯗ ꯆꯦꯞꯇꯔ 1ꯗ ꯍꯪꯕ ꯀ꯭ꯋꯦꯁꯟꯅꯤ, explain the chief characteristic of the soils that constitute the river valley and delta of India. ꯏꯟꯗꯤꯌꯥꯒꯤ ꯔꯤꯚꯔ ꯚꯦꯂꯤ ꯑꯃꯁꯨꯡ ꯗꯦꯜꯇꯥꯗ ꯐꯪꯕ ꯂꯩꯕꯥꯛ ꯂꯩꯍꯥꯎꯁꯦ ꯀꯔꯝ ꯀꯔꯝꯕꯅꯣ ꯑꯃꯁꯨꯡ ꯃꯥꯒꯤ ꯆꯤꯐ ꯀꯦꯔꯦꯛꯇꯔꯤꯁꯇꯤꯛ, ꯃꯥꯒꯤ ꯃꯔꯨꯑꯣꯏꯕ ꯃꯑꯣꯡ ꯃꯇꯧ ꯏꯌꯨ ꯍꯥꯏꯕꯅꯤ꯫ ꯑꯗꯨ ꯃꯍꯩꯔꯣꯏꯁꯤꯡꯅ ꯈꯪꯕꯤꯒꯗꯕꯅꯤ, ꯔꯤꯚꯔ ꯚꯦꯂꯤ ꯑꯃꯁꯨꯡ ꯗꯦꯜꯇꯥꯗ ꯐꯪꯕ ꯁꯣꯏꯜꯁꯦ ꯀꯔꯝꯕ ꯁꯣꯏꯜꯅꯣ? ꯀꯔꯝꯕ ꯁꯣꯏꯜ ꯑꯣꯏꯒꯦ ꯍꯥꯏꯕ ꯀꯥꯟꯗ ꯑꯦꯂꯨꯕꯤꯌꯦꯜ ꯁꯣꯏꯜꯁꯦ ꯑꯣꯏꯌꯦꯕ꯫ ꯑꯗꯨꯒꯤ ꯃꯑꯣꯡ ꯃꯇꯧꯁꯦ ꯏꯒꯗꯕꯅꯤ꯫ ꯁꯝꯅ ꯍꯥꯏꯔꯕꯗ ꯑꯩꯈꯣꯏꯅ ꯏꯗꯣꯏ ꯃꯑꯣꯡ ꯃꯇꯧꯁꯦ ꯀꯔꯝꯕ ꯁꯣꯏꯜꯒꯤꯅꯦꯕ? ꯑꯦꯂꯨꯕꯤꯌꯦꯜ ꯁꯣꯏꯜꯒꯤꯅꯤ꯫ ꯑꯩ ꯁꯨꯝ ꯍꯥꯏꯐꯦꯠꯇꯪ ꯄꯥꯊꯣꯛꯆꯔꯛꯀꯦ꯫ ꯁꯤꯗ ꯌꯥꯎꯔꯤꯕ ꯑꯦꯂꯨꯕꯤꯌꯦꯜ ꯁꯣꯏꯜꯁꯦ ꯃꯥꯁꯦ ꯌꯥꯝꯅ ꯐꯔꯇꯥꯏꯜ ꯑꯣꯏ ꯍꯥꯏꯕ ꯑꯃ꯫ ꯑꯩꯈꯣꯏ ꯀꯤ ꯄꯣꯏꯟꯠꯁꯤꯅꯤꯀꯣ ꯑꯩꯅ ꯄꯤꯖꯔꯤꯕꯁꯦ꯫ ꯚꯦꯔꯤ ꯐꯔꯇꯥꯏꯜ ꯑꯣꯏ, ꯑꯗꯨꯒ it contains sand, silt, potash, lime, ꯃꯉꯣꯟꯗ ꯁꯦꯟ, ꯁꯤꯜ, ꯄꯣꯇꯥꯁ ꯍꯥꯏꯕꯁꯤꯡꯁꯤ ꯌꯥꯎꯏ꯫ ꯑꯗꯨꯒ ꯃꯉꯣꯟꯗ ꯌꯥꯎꯗꯕꯅ ꯐꯣꯁꯐꯣꯔꯁ, ꯅꯥꯏꯇ꯭ꯔꯣꯖꯤꯅꯁ ꯑꯦꯟ ꯑꯣꯔꯒꯥꯅꯤꯛꯀꯤ ꯀꯟꯇꯦꯟ ꯈꯔ ꯌꯥꯎꯗꯦ꯫ Then ꯃꯔꯨꯑꯣꯏꯅ ꯑꯍꯨꯝꯁꯨꯕ ꯄꯣꯏꯟꯠꯇ ꯀꯔꯤ ꯄꯤꯕ ꯌꯥꯏ? ꯃꯥꯁꯦ ꯆꯍꯤ ꯃꯇꯥꯡꯒꯤ ꯃꯇꯨꯡ ꯏꯟꯅ, ꯑꯦꯀꯣꯔꯗꯤꯡ ꯇꯨ ꯑꯦꯖ, ꯑꯦꯂꯨꯕꯤꯌꯦꯜ ꯁꯣꯏꯜꯁꯦ ꯑꯅꯤ ꯊꯣꯛꯅ ꯈꯥꯏꯗꯣꯛꯄꯅꯤ꯫ ꯑꯣꯜ ꯑꯦꯂꯨꯕꯤꯌꯝ ꯍꯥꯏꯕ ꯑꯃ, ꯅ꯭ꯌꯨ ꯑꯦꯂꯨꯕꯤꯌꯝ ꯍꯥꯏꯕ ꯑꯃ, ꯈꯥꯗꯔ ꯍꯥꯏꯕ ꯑꯃ, ꯚꯪꯒꯔ ꯍꯥꯏꯕ ꯑꯃ ꯈꯥꯏꯗꯣꯛꯏ ꯍꯥꯏꯕꯅ ꯄꯣꯏꯟꯠ ꯑꯍꯨꯝꯁꯤ ꯄꯤꯕꯤꯕ ꯌꯥꯒꯅꯤ꯫ ꯑꯁꯨꯃꯥꯏꯅ ꯇꯧꯔꯒ, then ꯃꯈꯥ ꯀ꯭ꯋꯦꯁꯟ ꯑꯃꯅꯤꯇꯪ ꯃꯈꯥ ꯇꯥꯖꯔꯛꯈꯤꯒꯦ, 2012 ꯐꯥꯎꯒꯤ ꯀ꯭ꯋꯦꯁꯟꯁꯤ꯫ ꯑꯣꯀꯦ, ꯁꯤꯗ ꯃꯈꯥ ꯌꯦꯡꯃꯤꯟꯅꯁꯤ꯫ ꯃꯊꯪꯒꯤ ꯀ꯭ꯋꯦꯁꯟꯁꯦ, explain any three steps for conserving minerals. Mineral ꯀꯟꯖꯔꯚ ꯇꯧꯕ ꯌꯥꯕꯒꯤ ꯁ꯭ꯇꯦꯞ ꯑꯍꯨꯝꯇꯪ ꯏꯌꯨ ꯍꯥꯏꯕꯅꯤ꯫ ꯃꯤꯅꯔꯦꯜ ꯀꯟꯖꯔꯚꯦꯁꯟ, ꯑꯩꯈꯣꯏ ꯃꯤꯅꯔꯦꯜ ꯔꯤꯁꯣꯔꯁꯦꯁ ꯍꯥꯏꯕ ꯇꯣꯄꯤꯛꯇꯨꯗꯒꯤꯅꯤ, ꯁꯣꯔꯤ, ꯌꯨꯅꯤꯠꯇꯨꯗꯒꯤꯅꯤ꯫ ꯁꯤꯗ ꯑꯩꯈꯣꯏ ꯃꯤꯅꯔꯦꯜ ꯀꯟꯖꯔꯚꯦꯁꯟ ꯇꯧꯕ ꯌꯥꯕ, ꯑꯩꯅ ꯉꯁꯥꯏꯁꯨ ꯍꯥꯏꯈ꯭ꯔꯦ, ꯉꯁꯥꯏꯒꯤ ꯀ꯭ꯋꯦꯁꯟꯗꯁꯨ ꯌꯥꯎꯈ꯭ꯔꯕꯅꯤ꯫ ꯑꯩꯈꯣꯏꯅ to use mineral wisely, avoiding wasteful consumption at every level. Number 2ꯗ exploration of new reserves of minerals, proper use of low grade, ꯃꯃꯥꯡꯗꯁꯨ 2011ꯗꯁꯨ ꯍꯪꯈꯤꯕ ꯀ꯭ꯋꯦꯁꯟꯅꯤ꯫ ꯁꯨꯝ ꯑꯗꯨꯗ ꯁꯨꯝ ꯈꯪꯕꯤꯕ ꯌꯥꯔꯒꯅꯤ꯫ ꯑꯗꯩ ꯃꯊꯪꯗ ꯑꯦꯁꯦ ꯇꯥꯏꯞ ꯀ꯭ꯋꯦꯁꯟꯁꯦ ꯑꯅꯤꯅꯤ꯫ Explain why the food grain production has remained stagnant in the last few years in India ꯍꯥꯏꯕ ꯑꯃ, ꯑꯗꯨꯒ explain the impact of globalization on Indian agriculture by giving five points ꯍꯥꯏ꯫ ꯁꯤꯒꯤ ꯀ꯭ꯋꯦꯁꯟ ꯑꯅꯤꯃꯛꯁꯦ ꯑꯦꯒ꯭ꯔꯤꯀꯜꯆꯔ ꯆꯦꯞꯇꯔꯗꯒꯤ ꯍꯪꯕꯅꯤ, ꯌꯨꯅꯤꯠ 6ꯇꯒꯤ ꯍꯪꯕꯅꯤ꯫ ꯑꯗꯨꯅ ꯃꯁꯤꯒꯤ ꯀ꯭ꯋꯦꯁꯟꯁꯦ ꯑꯩꯈꯣꯏꯅ ꯀꯩꯒꯤꯗꯃꯛꯇ ꯂꯧꯎ ꯁꯤꯡꯎ ꯄꯣꯠꯊꯣꯛꯁꯦ ꯍꯥꯟꯅꯒꯤ ꯆꯥꯡꯗꯒꯤ ꯑꯁꯨꯝ ꯆꯥꯡ ꯑꯃꯗ ꯁꯨꯝ ꯂꯩꯕ ꯑꯃꯁꯨꯡ ꯍꯟꯊꯔꯛꯄ ꯅꯥꯏꯗꯕ, ꯍꯦꯟꯒꯠꯂꯛꯄ ꯑꯃ ꯏꯅꯥꯏ ꯅꯥꯏꯗ꯭ꯔꯤꯕꯁꯤ ꯀꯔꯤ ꯃꯔꯝꯅꯅꯣ ꯍꯪꯕꯅꯤ꯫ ꯀ꯭ꯋꯦꯁꯟꯁꯦ ꯇꯦꯛꯁꯕꯨꯛꯇꯁꯨ ꯌꯥꯎꯕ ꯀ꯭ꯋꯦꯁꯟꯅꯤ꯫ ꯑꯩꯈꯣꯏꯅ ꯁꯤꯒꯤ ꯑꯟꯁꯔ, ꯀ꯭ꯋꯦꯁꯟꯁꯤꯒꯤ ꯑꯟꯁꯔ ꯑꯩ ꯍꯥꯏꯖꯔꯛꯀꯦ꯫ Shifting from cultivation of food grain to cultivation of other crops ꯍꯥꯏ꯫ ꯆꯥꯅꯕ ꯃꯍꯩ ꯃꯔꯣꯡ ꯃꯍꯩꯔꯣꯏꯁꯤꯡꯅ ꯈꯪꯕꯤꯒꯗꯕ ꯄꯣꯏꯟꯠꯁꯤꯡꯁꯤꯅꯤ ꯑꯩꯅ ꯍꯥꯏꯖꯔꯤꯕꯁꯦ꯫ ꯆꯥꯅꯕ ꯃꯍꯩ ꯃꯔꯣꯡꯒꯤ ꯃꯍꯨꯠꯇ ꯑꯇꯣꯞꯄ ꯄꯩꯁꯥ ꯍꯦꯟꯅ ꯀꯥꯟꯅꯒꯗꯕ ꯃꯍꯩ ꯃꯔꯣꯡꯁꯤꯡꯁꯦ ꯊꯥꯅꯔꯛꯄ ꯍꯧꯔꯦ ꯍꯥꯏꯕ ꯄꯣꯏꯟꯠ ꯑꯃ꯫ ꯑꯅꯤꯁꯨꯕꯗ, decline in sown due to non-agriculture use of arable land꯫ ꯍꯥꯟꯅ ꯂꯧ ꯎꯔꯝꯕ ꯃꯐꯝꯁꯤꯡꯁꯦ ꯇꯞꯅ ꯇꯞꯅ ꯃꯌꯥꯏ ꯆꯥꯏꯊꯔꯛꯑꯦ ꯍꯥꯏꯔꯒ ꯀꯩꯗꯧꯔꯛꯑꯦ? ꯅꯟ ꯑꯦꯒ꯭ꯔꯤꯀꯜꯆꯔꯒꯤ ꯑꯦꯛꯇꯤꯚꯤꯇꯤ ꯀꯌꯥ ꯑꯃꯅ ꯂꯧꯁꯦ ꯃꯁꯤꯡ ꯍꯟꯊꯍꯜꯂꯛꯑꯦ ꯍꯥꯏꯕꯅꯤ꯫ ꯑꯍꯨꯝꯁꯨꯕꯗ, water lodging, salinization of productive soil꯫ ꯂꯧ ꯎꯕ ꯌꯥꯔꯕ ꯃꯐꯝꯁꯨ ꯊꯨꯝꯍꯤ ꯆꯦꯟꯕ ꯏꯁꯤꯡ ꯀꯌꯥ ꯑꯃ ꯍꯥꯖꯤꯟꯗꯅ ꯂꯧꯗ ꯂꯧ ꯀꯌꯥ ꯑꯃ ꯃꯥꯡꯉꯦ꯫ Then ꯃꯊꯪꯗ ꯏꯟꯀ꯭ꯔꯤꯖꯤꯡ ꯀꯣꯁ ꯑꯣꯐ ꯄ꯭ꯔꯗꯛꯁꯟ꯫ ꯉꯁꯤ ꯂꯧ ꯎꯕ ꯃꯇꯝꯗ ꯂꯧꯃꯤꯁꯤꯡꯅ ꯄꯩꯁꯥꯁꯦ ꯍꯦꯟꯅ ꯍꯦꯟꯅ ꯆꯪꯕ ꯍꯦꯜꯂꯦ꯫ ꯑꯗꯨꯅ ꯂꯧ ꯎꯕꯁꯦ ꯀꯥꯟꯅꯗ꯭ꯔꯦ ꯈꯟꯗꯅ ꯂꯧ ꯎꯕꯁꯦ ꯇꯞꯇꯅ ꯂꯦꯞꯄꯛꯄ ꯍꯧꯔꯦ꯫ Then growing water intensive crops in low rainfall area꯫ ꯅꯣꯡ ꯌꯥꯝ ꯆꯨꯗꯕ ꯃꯐꯝꯗ ꯏꯁꯤꯡ ꯌꯥꯝ ꯗꯔꯀꯥꯔ ꯂꯩꯕ ꯃꯍꯩ ꯃꯔꯣꯡꯁꯤꯡꯁꯦ ꯊꯥꯅꯔꯛꯄ ꯍꯧꯔꯦ꯫ ꯑꯟꯗꯔꯒ꯭ꯔꯥꯎꯟ ꯋꯥꯇꯔꯁꯦ ꯄꯝꯞ ꯑꯥꯎꯠ ꯇꯧꯔꯒ ꯆꯤꯡꯊꯣꯛꯑꯦ ꯍꯥꯏꯔꯒ ꯑꯩꯈꯣꯏꯅ ꯇꯣꯉꯥꯟ ꯇꯣꯉꯥꯟꯕ ꯃꯐꯝꯁꯤꯡꯗ ꯑꯩꯈꯣꯏꯅ ꯃꯍꯩ ꯃꯔꯣꯡꯁꯤꯡꯁꯦ ꯊꯥꯅꯔꯛꯄ ꯍꯧꯔꯦ꯫ ꯁꯤꯒꯤ ꯃꯔꯝꯁꯤꯡꯁꯤꯅ ꯑꯣꯏꯔꯒ ꯑꯩꯈꯣꯏꯅ ꯂꯧꯎ ꯁꯤꯡꯎ ꯄꯣꯠꯊꯣꯛꯁꯤꯡꯁꯦ ꯍꯦꯟꯅ ꯍꯦꯟꯅ ꯍꯥꯟꯅꯒꯤ ꯆꯥꯡꯗ ꯁꯨꯝ ꯂꯩ, ꯍꯦꯟꯅ ꯍꯦꯟꯅ ꯍꯦꯟꯒꯠꯍꯟꯕ ꯉꯝꯗꯕꯅꯤ ꯍꯥꯏꯅ ꯑꯁꯨꯝꯅ ꯄꯥꯎꯈꯨꯝ ꯄꯤꯒꯅꯤ꯫ ꯁꯝꯖꯤꯜꯂꯒ ꯑꯩꯅ ꯁꯨꯝ ꯍꯥꯏꯔꯕꯗ, then impact of globalisation, ꯑꯩꯈꯣꯏꯅ ꯆꯦꯞꯇꯔ 6ꯀꯤ ꯂꯣꯏꯁꯤꯜꯂꯛꯄꯗ impact of globalisation on agriculture ꯍꯥꯏꯕ ꯑꯃꯈꯛ ꯌꯥꯎꯕꯅꯤ꯫ ꯑꯗꯨꯒꯤ ꯇꯣꯄꯤꯛꯇꯨꯗꯅꯤ ꯒ꯭ꯂꯣꯕꯂꯥꯏꯖꯦꯁꯟꯅ ꯑꯦꯒ꯭ꯔꯤꯀꯜꯆꯔꯗ ꯀꯔꯝꯕ ꯃꯈꯜꯒꯤ ꯀꯔꯤ ꯁꯥꯐꯨ ꯄꯤꯕꯒꯦ ꯍꯥꯏꯅ ꯍꯥꯏꯕꯅꯤ꯫ ꯀꯣꯏꯁꯟꯁꯦ ꯌꯥꯝ ꯁꯝꯅ ꯃꯇꯝꯗꯨꯗ ꯕꯣꯔꯗꯅ ꯄꯤꯈꯤꯕ ꯀꯤ ꯑꯟꯁꯔꯗꯣ ꯑꯩ ꯍꯥꯏꯖꯔꯛꯀꯦ ꯇꯦꯟꯇꯛꯅ꯫ ꯑꯍꯥꯟꯕ ꯃꯔꯝ, growing of rice, cotton, rubber, tea, coffee and jute by farmers꯫ ꯍꯥꯏꯔꯤꯕ ꯃꯍꯩ ꯃꯔꯣꯡꯁꯤꯡꯁꯦ ꯐꯥꯔꯃꯔꯁꯤꯡꯁꯤꯅ, ꯂꯧꯃꯤꯁꯤꯡꯁꯤꯅ ꯄꯥꯛꯇꯛꯅꯅ ꯊꯥꯕ ꯍꯧꯅꯔꯛꯑꯦ꯫ ꯑꯅꯤꯁꯨꯕ, ꯇꯦꯀꯤꯡ ꯑꯞ ꯑꯣꯔꯒꯥꯅꯤꯛ ꯐꯥꯔꯃꯤꯡ꯫ ꯉꯁꯥꯏꯁꯨ ꯀꯣꯏꯁꯟ ꯑꯃ ꯌꯥꯎꯈꯤꯕꯅꯤ, ꯑꯣꯔꯒꯥꯅꯤꯛ ꯐꯥꯔꯃꯤꯡꯁꯦ ꯄꯥꯛ ꯁꯟꯅ ꯏꯟꯗꯤꯌꯥꯒꯤ ꯂꯧꯃꯤꯁꯤꯡꯅ ꯆꯠꯊꯔꯛꯄ ꯍꯧꯔꯦ꯫ ꯃꯊꯪꯗ, improvement in the conditions of marginal small farmers, ꯑꯃꯁꯨꯡ ꯂꯧꯃꯤ ꯃꯆꯥ ꯃꯆꯥꯁꯤꯡꯁꯤꯒꯤ ꯐꯤꯕꯝꯁꯦ ꯇꯞꯅ ꯇꯞꯅ ꯐꯒꯠꯂꯛꯄ ꯍꯧꯔꯦ꯫ Then ꯃꯊꯪꯗ, adoption of Green Revolution by Indian farmers꯫ Green ꯔꯤꯚꯣꯂꯨꯁꯟꯁꯤ ꯏꯟꯗꯤꯌꯥꯒꯤ ꯂꯧꯃꯤꯁꯤꯡꯅ ꯄꯥꯛꯇꯛꯅ ꯄꯥꯏꯈꯠꯂꯛꯄ ꯍꯧꯔꯦ꯫ Then ꯑꯔꯣꯏꯕꯗ, genetically modified of seeds of crops to give more productivity꯫ ꯑꯩꯈꯣꯏꯅ ꯖꯤꯟ ꯔꯤꯚꯣꯂꯨꯁꯟ ꯍꯥꯏꯅ ꯃꯃꯥꯡꯗ ꯖꯦꯅꯦꯇꯤꯀꯦꯂꯤ ꯃꯣꯗꯤꯐꯥꯏꯗ ꯁꯤꯗꯁ, ꯑꯩꯈꯣꯏ ꯖꯤꯟ ꯔꯤꯚꯣꯂꯨꯁꯟ ꯍꯥꯏꯅ ꯂꯩꯈꯤꯕꯗꯣ ꯇꯞꯅ ꯇꯞꯅ ꯂꯧꯃꯤꯁꯤꯡꯅ ꯇꯞ ꯇꯞꯅ ꯄꯥꯏꯈꯠꯂꯛꯄ ꯍꯧꯔꯦ ꯍꯥꯏꯕ꯫ ꯁꯤꯁꯤꯡꯁꯤꯅꯤ ꯒ꯭ꯂꯣꯕꯦꯂꯥꯏꯖꯦꯁꯟꯅ ꯂꯧꯎ ꯁꯤꯡꯎꯗ ꯄꯤꯕ ꯏꯝꯄꯦꯛ ꯍꯥꯏꯕꯕꯨ꯫ ꯑꯁꯨꯃꯥꯏꯅ ꯇꯧꯔꯦ ꯍꯥꯏꯔꯒ ꯑꯩꯁꯦ ꯃꯊꯪꯒꯤ 2013ꯒ 14ꯒ ꯃꯊꯪꯒꯤ ꯑꯩꯒꯤ ꯕ꯭ꯂꯣꯛꯇ ꯅꯩꯅꯖꯔꯒꯦ꯫ ꯉꯁꯤꯒꯤ ꯑꯣꯏꯅꯗꯤ ꯍꯥꯏꯔꯤꯕ ꯑꯅꯤꯁꯤꯅ, 2011 ꯑꯃꯁꯨꯡ 12ꯀꯤ ꯀꯣꯏꯁꯟꯁꯤꯅ ꯁꯨꯃꯥꯏꯅ ꯂꯣꯏꯁꯤꯟꯖꯒꯦ꯫ ꯑꯊꯨꯕ ꯃꯇꯝꯗ 13 ꯑꯃꯁꯨꯡ 14ꯒꯤ ꯑꯃꯨꯛ ꯊꯥꯒꯠꯆꯔꯛꯀꯦ꯫ Thank you.